ꯈꯨꯔꯨꯝꯖꯔꯤ ꯃꯌꯥꯝ꯫ ꯈꯨꯔꯨꯝꯖꯔꯤ ꯃꯌꯥꯝ꯫ ꯏꯁꯨꯖꯥ, ꯉꯁꯤꯗꯤ ꯄꯨꯟ ꯀꯪꯅꯥꯝꯕꯤꯒ ꯈꯨꯖꯥꯏꯒ ꯈꯠꯅꯕꯒꯤ ꯋꯥꯔꯤ ꯂꯤꯒꯦꯀꯣ꯫ ꯄꯨꯟ ꯀꯪꯅꯥꯝꯕꯤ ꯍꯥꯏꯁꯦ ꯀꯩꯅꯣ ꯅꯣꯏ ꯈꯪꯕ꯭ꯔꯥ? ꯁꯤꯅꯤꯀꯣ, ꯁꯤꯒꯤ ꯆꯐꯨꯁꯤ ꯃꯃꯤꯡ ꯄꯨꯟ ꯀꯪꯅꯥꯝꯕꯤ ꯀꯧꯋꯦ꯫ ꯊꯥꯏꯅꯗꯤ ꯐꯤꯜꯇꯔꯁꯦ ꯂꯩꯔꯝꯗꯦ꯫ ꯐꯤꯜꯇꯔꯒꯤ ꯃꯍꯨꯠꯇ ꯁꯤꯗ ꯏꯁꯤꯡ ꯍꯥꯞꯄꯒ ꯆꯥꯛꯈꯨꯝꯗ ꯈꯤꯜꯂꯝꯃꯤ꯫ ꯁꯤꯃꯛꯇꯤ ꯈꯤꯇꯪ ꯄꯤꯛꯏ꯫ ꯁꯤꯒꯨꯝꯕ ꯑꯅꯤꯒꯨꯝꯕ ꯁꯨꯝꯁꯤꯡ ꯑꯃꯨꯛ ꯆꯥꯎꯕ ꯆꯐꯨꯗ ꯏꯁꯤꯡ ꯍꯥꯞꯄꯒ ꯈꯤꯟꯅꯔꯝꯃꯤ ꯆꯥꯛꯈꯨꯝꯗ꯫ ꯑꯗꯨꯗꯒꯤ ꯈꯨꯖꯥꯏ, ꯒꯤꯂꯥꯁ ꯈꯪꯗꯦ, ꯈꯨꯖꯥꯏ ꯈꯪꯗꯦ, ꯑꯃꯅ ꯀꯜꯂ ꯀꯜꯂꯒ ꯏꯁꯤꯡꯁꯦ ꯊꯛꯄ, ꯆꯥꯛ ꯆꯥꯕꯒꯤ ꯑꯣꯏꯔꯣ, ꯏꯁꯤꯡ ꯈꯧꯔꯥꯡꯕꯒꯤ ꯑꯣꯏꯔꯣ, ꯑꯃꯒꯤ ꯑꯣꯏꯔꯣ, ꯑꯗꯨꯃꯥꯏꯅ ꯇꯧꯔꯝꯃꯤ꯫ ꯐꯤꯜꯇꯔꯁꯦ ꯂꯩꯔꯝꯗꯦ꯫ ꯑꯗꯨ ꯏꯁꯤꯡꯗꯤ ꯃꯇꯝꯗꯨꯗ ꯇꯣꯇꯤ ꯏꯁꯤꯡꯁꯤ ꯀꯃꯥꯏꯅ ꯇꯧꯒꯦꯕꯨ, ꯃꯗꯨꯗꯤ ꯀꯣꯟꯅ ꯑꯗꯨꯝ ꯑꯩ ꯍꯥꯏꯔꯒꯦ꯫ ꯌꯥꯝ ꯂꯨꯔꯝꯃꯤ ꯇꯣꯇꯤ ꯏꯁꯤꯡꯁꯦꯀꯣ, ꯍꯧꯖꯤꯛꯀꯤ ꯑꯅꯩꯕꯒ ꯇꯥꯔꯛꯄ ꯁꯨꯃꯥꯏꯅ ꯇꯧꯗꯦ꯫ ꯑꯗꯨ ꯐꯤꯜꯇꯔꯁꯦ ꯗꯔꯀꯥꯔ ꯑꯣꯏꯗꯦ ꯃꯇꯝꯗꯨꯗꯗꯤ꯫ ꯆꯐꯨꯁꯤꯗ ꯑꯗꯨꯝ ꯍꯥꯞꯄꯒ ꯆꯐꯨꯁꯤꯗꯒꯤ ꯏꯁꯤꯡꯁꯦ ꯑꯗꯨꯝ ꯊꯛꯏ꯫ ꯑꯗꯨ ꯌꯥꯝ ꯏꯪꯉꯤ꯫ ꯑꯗꯣ ꯁꯤꯅꯤꯀꯣ ꯄꯨꯟ ꯀꯪꯅꯥꯝꯕꯤ ꯍꯥꯏꯁꯦ꯫ ꯁꯤꯒ ꯈꯨꯖꯥꯏ ꯈꯪꯕ꯭ꯔꯥ? ꯈꯨꯖꯥꯏ ꯍꯥꯏꯁꯦ ꯍꯧꯖꯤꯛꯀꯤ ꯁ꯭ꯇꯤꯜ ꯈꯨꯖꯥꯏꯁꯦ ꯅꯠꯇꯦꯀꯣ, ꯊꯥꯏꯅꯒꯤ ꯈꯨꯖꯥꯏ, ꯁꯤꯒꯤ ꯈꯨꯖꯥꯏꯁꯤꯅꯤ꯫ ꯇꯨ, ꯁ꯭ꯇꯤꯜ ꯈꯨꯖꯥꯏ ꯅꯠꯇꯦ, ꯄꯤꯊ꯭ꯔꯥꯏꯒꯤꯅꯤ꯫ ꯁꯤꯒꯤ ꯈꯨꯖꯥꯏꯁꯤꯒ ꯁꯤꯒꯤ ꯄꯨꯟ ꯀꯪꯅꯥꯝꯕꯤ ꯍꯥꯏꯅ ꯀꯧꯕ ꯆꯐꯨꯁꯤꯒ ꯃꯣꯏ ꯑꯅꯤꯁꯦ ꯈꯠꯅꯗꯣꯏꯅꯤ ꯉꯁꯤ ꯋꯥꯔꯤꯁꯤꯗ꯫ ꯑꯗꯣ ꯃꯣꯏ ꯑꯅꯤ ꯈꯠꯅꯕꯁꯦ ꯀꯅꯥꯅ ꯉꯝꯒꯦꯗꯣ ꯑꯩꯈꯣꯏ ꯌꯦꯡꯁꯦꯕ꯫ ꯑꯅꯤꯁꯤꯅꯦꯕ ꯈꯠꯅꯗꯣꯏꯁꯦ꯫ ꯑꯗꯣ ꯋꯥꯔꯤꯁꯦ ꯍꯧꯔꯒꯦꯀꯣ꯫ ꯀꯃꯥꯏꯅ ꯇꯧꯒꯦꯕꯨ, ꯌꯨꯝ ꯑꯃꯈꯛꯇ ꯄꯨꯟ ꯀꯪꯅꯥꯝꯕꯤ ꯑꯃꯒ ꯈꯨꯖꯥꯏ ꯑꯃꯒ ꯂꯩꯔꯝꯃꯦꯕ꯫ ꯄꯨꯟ ꯀꯪꯅꯥꯝꯕꯤꯁꯤꯅ ꯂꯩꯕꯥꯛꯇ ꯈꯤꯜꯂꯤ, ꯑꯗꯨꯒ ꯈꯨꯖꯥꯏꯁꯤꯅ ꯇꯦꯕꯜ ꯃꯊꯛꯇ ꯂꯩ꯫ ꯇꯦꯕꯜ ꯃꯊꯛꯀ ꯃꯈꯥꯒ, ꯇꯦꯕꯜ ꯃꯈꯥꯗ ꯄꯨꯟ ꯀꯪꯅꯥꯝꯕꯤꯁꯤ ꯂꯩꯔꯦ, ꯇꯦꯕꯜ ꯃꯊꯛꯇꯅ ꯈꯨꯖꯥꯏꯁꯤ ꯂꯩꯔꯦ꯫ ꯑꯗꯨ ꯃꯣꯏ ꯑꯅꯤꯁꯤ ꯂꯥꯎꯅꯔꯤꯕꯅꯤ, ꯈꯠꯅꯔꯤꯕꯅꯤ꯫ ꯑꯗꯨ ꯀꯃꯥꯏꯅ ꯇꯧꯒꯦꯕꯨ, ꯈꯨꯖꯥꯏꯁꯤꯅ ꯌꯥꯝꯅ ꯅꯥꯄꯟ ꯇꯧꯔꯒ ꯍꯥꯏꯇꯥꯔꯦꯀꯣ, ꯍꯥꯏꯔꯛꯑꯦꯕ, "ꯍꯥꯏ ꯄꯨꯟ ꯀꯪꯅꯥꯝꯕꯤ, ꯅꯪꯕꯨ ꯏꯀꯥꯏꯗ ꯅꯪꯅ ꯁꯤꯗ ꯂꯩꯔꯤꯁꯤꯕꯨ ꯍꯥ? ꯅꯪꯗꯤ ꯂꯩꯕꯥꯛ ꯃꯈꯥꯗꯁꯨ ꯈꯤꯜꯂꯤ, ꯑꯗꯒꯤ ꯂꯩꯈꯣꯝ ꯂꯩꯅꯥꯡ ꯏꯇꯩ ꯏꯇꯩ ꯅꯣꯡꯇꯁꯨ ꯐꯦꯡꯗꯣꯛꯄꯤꯗꯦ ꯌꯨꯝꯕꯨꯅ꯫ ꯑꯗꯒꯤ ꯀꯣꯛꯐꯥꯏꯋꯣ ꯀꯔꯤꯋꯣ ꯏꯃꯣꯠ ꯃꯣꯠꯄ ꯖꯒꯥꯗꯨꯗ ꯅꯪ ꯂꯩ, ꯇꯦꯕꯜ ꯃꯈꯥꯗꯨꯗ꯫ ꯑꯩꯗꯤ ꯌꯨꯝꯕꯨꯅ ꯅꯨꯡꯇꯤꯒꯤ ꯐꯦꯡꯇꯣꯛꯏ, ꯂꯪꯇ꯭ꯔꯤꯛ ꯂꯪꯇ꯭ꯔꯤꯛ ꯂꯪꯅ ꯐꯦꯡꯒ ꯇꯦꯕꯜ ꯃꯊꯛꯇ ꯌꯥꯝ ꯅꯥꯟꯅ ꯊꯝꯃꯤ꯫ ꯌꯨꯝꯕꯨꯅ ꯑꯩꯕꯨꯗꯤ ꯌꯥꯝ ꯂꯨꯅ ꯇꯧꯕꯤ꯫ ꯑꯗꯣ ꯅꯪꯗꯤ ꯌꯨꯝꯕꯨꯅꯁꯨ ꯊꯧꯁꯥꯕꯤꯗꯦ, ꯅꯣꯡꯃꯇꯁꯨ ꯄꯨꯊꯣꯛꯇꯅ ꯐꯦꯡꯕꯤꯗꯦ, ꯑꯃ ꯇꯧꯗꯦ, ꯅꯁꯥꯗꯣ ꯂꯩꯈꯣꯝ ꯂꯩꯅꯥꯡ ꯏꯇꯩ ꯇꯩ, ꯅꯁꯛꯅ ꯃꯔꯣꯝ ꯊꯤꯔꯤꯕ꯫ ꯏꯀꯥꯏꯗ ꯅꯪꯅ ꯌꯨꯝꯁꯤ ꯂꯩꯔꯤꯁꯤꯕꯣ? ꯁꯤꯅꯦꯕ ꯈꯨꯖꯥꯏꯁꯤꯅ ꯄꯨꯟ ꯀꯪꯉꯥꯝꯕꯤꯗ꯫ ꯄꯨꯟ ꯀꯪꯉꯥꯝꯕꯤꯅ ꯈꯨꯝꯃꯛꯑꯦꯕ, "ꯅꯁꯥ ꯅꯥꯟꯕ, ꯅꯁꯛ ꯐꯖꯕ ꯅꯪꯅ ꯅꯨꯡꯇꯤꯒꯤ ꯌꯨꯝꯕꯨꯗ ꯄꯤꯊꯛꯏꯕ ꯏꯁꯤꯡꯗꯣ ꯀꯗꯥꯏꯗꯒꯤ ꯏꯁꯤꯡꯅꯣ? ꯑꯩꯉꯣꯟꯗꯒꯤ ꯅꯪꯅ ꯂꯧꯔꯒ ꯄꯤꯊꯛꯄ ꯅꯠꯇ꯭ꯔꯣ? ꯅꯪꯒꯤ ꯀꯗꯥꯏꯗ ꯏꯁꯤꯡ ꯂꯩꯗꯣꯏꯅꯣ? ꯑꯗꯨ ꯅꯃꯥꯏꯗ ꯏꯀꯥꯏꯗ꯭ꯔꯣ?" ꯁꯤꯅꯦꯕ ꯄꯨꯟ ꯀꯪꯉꯥꯝꯕꯤꯁꯤꯅ꯫ ꯈꯨꯖꯥꯏꯁꯤꯅ ꯑꯃꯨꯛ ꯈꯨꯝꯃꯤ꯫ ꯀꯔꯤ ꯍꯥꯏꯅ ꯈꯨꯝꯃꯤ? "ꯑꯄꯪꯕ ꯅꯪꯗꯤ ꯑꯗꯨꯝ ꯄꯪꯒꯗꯧꯅꯤ꯫ ꯅꯪꯅ ꯏꯁꯤꯡꯗꯣ ꯑꯗꯨꯝ ꯄꯨꯔꯒ ꯂꯩ, ꯅꯪꯒꯤ ꯅꯕꯨꯛꯇꯣ ꯏꯁꯤꯡꯅ ꯄꯤꯛ ꯊꯟꯅ ꯑꯗꯨꯝ ꯌꯥꯎꯔꯒ ꯂꯩ꯫ ꯑꯗꯨ ꯅꯪꯅ ꯄꯪꯗꯅ ꯇꯧꯖꯕꯅꯤ꯫ ꯑꯩꯈꯣꯏꯗꯤ ꯌꯨꯝꯕꯨꯅ ꯊꯛꯑꯝꯗꯥꯏ ꯊꯛꯑꯝꯗꯥꯏꯗ ꯏꯁꯤꯡꯁꯦ ꯍꯥꯞꯄꯅꯤ꯫ ꯑꯇꯩ ꯃꯇꯝꯗꯗꯤ ꯑꯩꯉꯣꯟꯗ ꯏꯁꯤꯡ ꯑꯃꯠꯇ ꯌꯥꯎꯗꯦ꯫ ꯑꯗꯣ ꯑꯄꯪꯕ ꯅꯪꯉꯣꯟꯗꯒꯤ ꯏꯁꯤꯡꯗꯣ ꯂꯧꯔꯒ ꯌꯨꯝꯕꯨꯗ ꯄꯤꯊꯛꯇ꯭ꯔꯗꯤ ꯀꯅꯥꯗꯒꯤ ꯂꯧꯔ ꯄꯤꯊꯛꯎꯅꯤ?" ꯁꯤꯅꯦꯕ ꯈꯨꯖꯥꯏꯅ ꯈꯨꯝꯃꯛꯏꯁꯦ꯫ ꯑꯩ ꯄꯨꯟ ꯀꯪꯉꯥꯝꯕꯤꯁꯦ ꯃꯁꯤꯗꯤ ꯃꯥꯟꯅꯔꯨ ꯌꯥꯄꯣꯟꯇꯦꯅ ꯈꯜꯂꯒ ꯄꯨꯟ ꯀꯪꯉꯥꯝꯕꯤ ꯇꯨꯃꯤꯟ ꯂꯩꯔꯦ꯫ ꯑꯗꯩꯗꯤ ꯀꯃꯥꯏꯅ ꯇꯧꯒꯦꯕꯨ, ꯏꯉꯥ ꯏꯉꯦꯟ ꯌꯧꯁꯜꯂꯦ꯫ ꯏꯉꯥ ꯏꯉꯦꯟ ꯌꯧꯁꯜꯂꯛꯄꯁꯤꯗ ꯅꯣꯡꯁꯦ ꯖꯤꯔꯤ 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 ꯇꯥ, ꯅꯣꯡꯁꯦ ꯁꯨꯡꯍꯥꯡ ꯍꯥꯡꯗ꯭ꯔꯦ꯫ ꯅꯣꯡꯖꯨ ꯊꯥꯅꯤꯀꯣ ꯏꯉꯥ ꯏꯉꯦꯟ ꯍꯥꯏꯁꯦ꯫ ꯅꯣꯡꯁꯦ ꯑꯗꯨꯝ ꯆꯨꯔꯦ꯫ ꯑꯗꯒꯤꯗꯤ ꯀꯃꯥꯏꯅ ꯇꯧꯒꯦꯕꯨ, ꯇꯨꯔꯦꯟꯁꯦ ꯆꯥꯎꯔꯦ꯫ ꯇꯨꯔꯦꯟ ꯆꯥꯎꯔꯒ ꯇꯨꯔꯦꯟꯁꯤ ꯅꯤꯡꯈꯥꯏꯔꯦ꯫ ꯇꯨꯔꯦꯟ ꯅꯤꯡꯈꯥꯏꯕꯗꯒꯤ ꯀꯃꯥꯏꯅ ꯇꯧꯒꯦꯕꯨ, ꯉꯁꯥꯏꯒꯤ ꯌꯨꯝꯁꯤꯒꯤ ꯏꯃꯨꯡꯁꯤꯗ ꯏꯁꯤꯡꯁꯤ ꯆꯦꯟꯁꯤꯜꯂꯦꯕ꯫ ꯌꯨꯝꯁꯦ ꯊꯨꯝꯗꯅ ꯏꯁꯤꯡꯁꯦ ꯆꯦꯟꯁꯤꯜꯂꯕ ꯏꯃꯨꯡꯗ꯫ ꯑꯗꯩꯗꯤ ꯂꯩꯕꯥꯛꯇ ꯈꯤꯜꯂꯤꯕ ꯄꯨꯟ ꯀꯪꯅꯥꯝꯕꯤꯁꯤ ꯇꯥꯎꯈꯠꯂꯛꯑꯦ ꯏꯁꯤꯡ ꯃꯊꯛꯇ꯫ ꯇꯥꯎꯈꯠꯂꯛꯑꯒ ꯃꯥꯁꯤ ꯌꯥꯡꯕꯅꯤꯅ, ꯄꯨꯟ ꯀꯪꯅꯥꯝꯕꯤꯁꯤꯗꯤ ꯏꯌꯥꯡ ꯌꯥꯡꯉꯤ ꯅꯠꯇ꯭ꯔꯣ? ꯑꯗꯨ ꯏꯁꯤꯡꯗ ꯏꯔꯥꯏ ꯂꯥꯏꯅ ꯇꯥꯎꯋꯦꯕ꯫ ꯏꯁꯤꯡꯁꯦ ꯃꯥꯒꯤ ꯖꯒꯥꯁꯦ ꯏꯁꯤꯡ ꯊꯨꯝꯃꯛꯄꯁꯤꯗ ꯄꯨꯟ ꯀꯪꯅꯥꯝꯕꯤꯁꯦ ꯏꯁꯤꯡꯗ ꯇꯥꯎꯈꯠꯂꯛꯑꯦꯕ꯫ ꯑꯗꯩ ꯈꯨꯖꯥꯏꯁꯤꯅ ꯍꯥꯏ, "ꯀꯂꯛ ꯄꯦꯜꯂꯤꯗ, ꯄꯨꯟ ꯀꯪꯅꯥꯝꯕꯤ ꯅꯪꯗꯤ ꯃꯈꯥꯗ ꯂꯩꯕꯥꯛꯇ ꯈꯤꯟꯕꯅꯤꯅ ꯍꯧꯖꯤꯛ ꯏꯁꯤꯡ ꯊꯨꯝꯃꯦ, ꯑꯗꯣ ꯅꯁꯥꯗꯣ ꯏꯁꯤꯡ ꯇꯥꯎꯈꯠꯂꯦ꯫ ꯅꯪ ꯆꯠꯈꯤ ꯇꯥꯕꯅꯤꯅꯦ, ꯍꯥ? ꯌꯨꯝꯁꯤ ꯂꯩꯇ ꯇꯥꯕꯅꯤꯅꯦ꯫ ꯑꯩꯈꯣꯏꯗꯤ ꯇꯦꯕꯜꯁꯤꯗ, ꯇꯦꯕꯜ ꯃꯊꯛꯁꯤ ꯂꯩꯕꯅꯤꯅ ꯇꯦꯕꯜ ꯃꯊꯛꯁꯤꯗꯤ ꯏꯁꯤꯡ ꯊꯨꯝꯕꯤꯗꯦ, ꯑꯩꯈꯣꯏꯗꯤ ꯌꯥꯝ ꯅꯨꯡꯉꯥꯏꯅ ꯂꯩ, ꯁꯤꯅꯦꯕ ꯈꯨꯖꯥꯏꯁꯤꯅ꯫ ꯄꯨꯟ ꯀꯪꯂꯥꯝꯕꯤꯁꯦ ꯀꯔꯤꯝꯇ ꯈꯨꯝꯗ꯭ꯔꯦ꯫ ꯃꯥꯁꯦ ꯈꯨꯖꯥꯏꯗ ꯃꯃꯤꯠꯇꯣ ꯃꯨꯟꯅ ꯃꯨꯟꯅ ꯌꯦꯡꯉꯒ ꯑꯗꯨꯝ ꯊꯣꯛꯈ꯭ꯔꯦ, ꯃꯄꯥꯟꯂꯣꯝꯗ ꯇꯥꯎꯊꯣꯛꯈ꯭ꯔꯦ ꯏꯁꯤꯡꯗꯨꯅ꯫ ꯑꯗꯩꯗꯤ ꯀꯃꯥꯏꯅ ꯇꯧꯒꯦꯕꯨ, ꯏꯁꯤꯡꯁꯦ ꯆꯦꯟꯁꯤꯜꯂꯛꯄ ꯂꯦꯞꯇꯦ, ꯆꯦꯟꯁꯤꯜꯂꯛꯄ ꯂꯦꯞꯇꯦ, ꯆꯦꯟꯁꯤꯜꯂꯛꯄ ꯂꯦꯞꯇꯦ, ꯑꯗꯨꯝ ꯆꯦꯟꯁꯤꯜꯂꯦ꯫ ꯑꯗꯩꯗꯤ ꯇꯦꯕꯜꯁꯦ ꯊꯨꯝꯖꯤꯜꯂꯛꯑꯦ꯫ ꯑꯗꯣ ꯇꯦꯕꯜ ꯃꯊꯛ ꯌꯧꯁꯜꯂꯦ꯫ ꯑꯗꯩꯗꯤ ꯈꯨꯖꯥꯏꯁꯤꯁꯨ ꯇꯥꯎꯊꯣꯔꯦ꯫ ꯑꯗꯣ ꯈꯨꯖꯥꯏꯁꯤꯗꯤ ꯃꯁꯥ ꯂꯨꯝꯃꯤꯗꯅ ꯁꯦ, ꯂꯨꯝ ꯂꯨꯝ ꯂꯥꯎꯏꯅ ꯄꯥꯏꯕ꯫ ꯑꯗꯣ ꯏꯁꯤꯡꯗ ꯃꯥꯁꯦ ꯇꯥꯎꯕꯩꯗ ꯃꯥꯗꯤ ꯁꯨꯃꯥꯏꯅ ꯐꯦ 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 ꯍꯥꯏꯔꯦꯕ꯫ ꯃꯥꯁꯨ ꯇꯥꯎꯊꯣꯔꯛꯑꯦ ꯃꯄꯥꯟꯗ, ꯍꯥꯏꯔꯪ ꯍꯥꯏꯔꯪ ꯇꯧꯅ꯫ ꯑꯗꯩ ꯃꯥꯅ ꯂꯥꯎꯋꯦ, "ꯏꯇꯥ ꯄꯨꯟ ꯀꯪꯂꯥꯝꯕꯤ, ꯅꯪ ꯁꯥꯎꯔꯅꯨ, ꯏꯕꯥꯅꯤ ꯅꯍꯥꯟꯈꯩ ꯀꯧꯅꯗꯕꯗꯣ ꯉꯁꯤꯗꯤ ꯀꯧꯅꯔꯁꯤ꯫ ꯅꯪꯉꯣꯟꯗ ꯑꯩꯅ ꯅꯥꯄꯟ ꯇꯧꯔꯒ ꯁꯛ ꯐꯖꯩ ꯑꯗꯨꯝ ꯇꯧꯋꯦꯅ ꯉꯥꯡꯈꯤꯕꯗꯣ ꯑꯩ ꯂꯥꯜꯂꯦ, ꯃꯇꯨꯡꯗ ꯉꯥꯡꯖꯔꯔꯣꯏ꯫ ꯑꯩꯗꯤ ꯏꯁꯥꯁꯦ ꯂꯨꯝꯕꯅꯤꯅ ꯏꯁꯤꯡꯗ ꯆꯠꯄ ꯉꯝꯗꯦ, ꯑꯩ ꯂꯨꯞꯈꯤꯕ ꯇꯥꯔꯦ꯫ ꯑꯃꯨꯛꯇꯗꯤ ꯅꯪ ꯑꯩꯕꯨ ꯀꯟꯕꯤꯌꯨ, ꯅꯪꯒꯤ ꯅꯕꯨꯛ ꯃꯅꯨꯡꯗꯨꯗ ꯑꯩꯕꯨ ꯑꯝꯇ ꯍꯥꯞꯆꯤꯟꯕꯤꯌꯨ" ꯍꯥꯏꯅ ꯄꯨꯟ ꯀꯪꯂꯥꯝꯕꯤꯁꯤꯗ ꯈꯨꯖꯥꯏꯁꯤꯅ ꯂꯥꯎꯋꯦ꯫ ꯄꯨꯟ ꯀꯪꯂꯥꯝꯕꯤꯁꯤꯅ ꯈꯨꯝꯃꯦ, "ꯑꯦ, ꯍꯧꯖꯤꯛꯇꯤ ꯅꯪ ꯑꯩ ꯅꯥꯛꯇ ꯆꯪꯉꯛꯄ ꯌꯥꯗ꯭ꯔꯦ꯫ ꯅꯪꯅ ꯑꯩꯒꯤ ꯍꯛꯆꯥꯡꯗ ꯍꯦꯛ ꯊꯦꯡꯕꯗ ꯑꯩ ꯀꯥꯏꯗꯣꯏꯅꯤ, ꯑꯩ ꯁꯤꯗꯣꯏꯅꯤ꯫ ꯑꯗꯨꯅ ꯀꯅꯥꯝꯇ ꯑꯩ ꯍꯛꯆꯥꯡꯗ ꯍꯧꯖꯤꯛ ꯊꯦꯡꯕ ꯌꯥꯔꯔꯣꯏ꯫ ꯑꯩꯗꯤ ꯑꯗꯨꯝ ꯏꯁꯤꯡꯗ ꯏꯊꯟꯗ ꯑꯗꯨꯝ ꯌꯥꯡꯅ ꯑꯗꯨꯝ ꯇꯥꯎꯔ ꯆꯠꯈ꯭ꯔꯗꯧꯅꯤ꯫ ꯄꯣꯠ ꯑꯝꯇ ꯑꯩꯉꯣꯟꯗ ꯊꯦꯡꯖꯤꯟꯕ ꯌꯥꯔꯔꯣꯏ ꯍꯧꯖꯤꯛꯇꯤ, ꯅꯪ ꯑꯩ ꯅꯥꯛꯇ ꯅꯛꯁꯜꯂꯛꯑꯅꯨ" ꯍꯥꯏꯔꯦꯕ꯫ ꯑꯩ ꯈꯨꯖꯥꯏꯁꯤꯅ, "ꯇꯧꯅꯨꯗ ꯄꯨꯟ ꯀꯪꯂꯥꯝꯕꯤ, ꯅꯪ ꯁꯥꯎꯅꯨ ꯈꯣꯠꯅꯨ, ꯑꯩ ꯂꯥꯜꯂꯦ ꯈꯣꯠꯂꯦ ꯑꯗꯨꯝ ꯇꯧꯔꯦ" ꯍꯥꯏꯅ ꯍꯥꯏ꯫ ꯑꯗꯣ ꯄꯨꯟ ꯀꯪꯂꯥꯝꯕꯤꯅ ꯌꯥꯗ꯭ꯔꯦ꯫ "ꯑꯦ, ꯎꯄꯥꯏ ꯂꯩꯇꯦ, ꯅꯪꯅ ꯊꯦꯡꯖꯤꯜꯂꯛꯄꯗ ꯑꯩ ꯁꯤꯗꯣꯏ ꯁꯔꯨꯛꯄꯨꯗꯤ ꯑꯩ ꯏꯊꯟꯇ ꯑꯗꯨꯝ ꯇꯥꯎꯊꯖꯈ꯭ꯔꯒꯦ, ꯅꯪꯁꯨ ꯅꯪ ꯊꯣꯛꯄ ꯑꯗꯨꯝ ꯉꯝꯅꯕ ꯑꯗꯨꯝ ꯇꯥꯎꯖꯔꯣ" ꯍꯥꯏꯅ ꯍꯥꯏꯔꯝꯃꯒ ꯄꯨꯟ ꯀꯪꯂꯥꯝꯕꯤꯁꯦ ꯖꯤꯔ ꯇꯥꯎꯈ꯭ꯔꯦꯕ ꯇꯥꯅ꯫ ꯑꯗꯩ ꯈꯨꯖꯥꯏꯁꯦ ꯁꯣꯝꯗ ꯃꯅꯨꯡꯗ ꯏꯁꯤꯡ ꯈꯔ ꯈꯔ ꯆꯪꯗꯅ ꯂꯨꯞꯄꯛꯀꯗꯣꯔꯦ꯫ ꯑꯗꯩꯗꯤ ꯂꯨꯞꯊꯈ꯭ꯔꯦ, ꯇꯞꯅ ꯇꯞꯅ ꯁꯨꯝ ꯂꯨꯞꯊꯈ꯭ꯔꯦ ꯈꯨꯖꯥꯏꯁꯦ, ꯏꯁꯤꯡ ꯃꯅꯨꯡ ꯂꯨꯞꯈ꯭ꯔꯦ꯫ ꯑꯗꯩꯗꯤ ꯀꯃꯥꯏꯅ ꯇꯧꯋꯤ, ꯄꯨꯟ ꯀꯪꯂꯥꯝꯕꯤꯁꯦ ꯁꯨꯝ ꯇꯥꯎꯊꯣꯛꯈ꯭ꯔꯒ ꯃꯃꯥꯒꯤ ꯋꯥꯄꯟꯗꯨꯗ ꯄꯜꯂꯨꯔꯦꯕ, ꯄꯜꯂꯒ ꯂꯩꯔꯦꯕ꯫ ꯈꯨꯖꯥꯏꯁꯤꯗꯤ ꯂꯨꯞꯈ꯭ꯔꯦꯕ꯫ ꯑꯗꯒꯤꯗꯤ ꯏꯁꯤꯡ ꯀꯪꯉꯦ꯫ ꯏꯁꯤꯡ ꯀꯪꯕ ꯃꯇꯝꯁꯤꯗ ꯀꯃꯥꯏꯅ ꯇꯧꯒꯦꯕꯨ, ꯈꯨꯖꯥꯏꯁꯤꯗꯤ ꯊꯤꯕ ꯈꯪꯗ꯭ꯔꯦ꯫ ꯄꯨꯟ ꯀꯪꯂꯥꯝꯕꯤꯗꯤ ꯋꯥꯈꯣꯡꯗ ꯂꯩꯔꯝꯗꯅ ꯌꯨꯝꯕꯨꯁꯤꯅ ꯑꯃꯨꯛ ꯂꯧꯁꯜꯂꯒ ꯏꯃꯨꯡꯗ ꯑꯃꯨꯛ ꯍꯥꯟꯅ ꯈꯤꯟꯐꯝꯗ ꯑꯃꯨꯛ ꯈꯤꯜꯂꯦ꯫ ꯑꯗꯨꯃꯥꯏꯅ ꯇꯧꯅ ꯄꯨꯟ ꯀꯪꯉꯥꯝꯕꯤꯗꯨꯗꯤ ꯌꯨꯝꯕꯨꯅ ꯑꯃꯨꯛ ꯂꯧꯁꯜꯂꯒ ꯌꯨꯝꯕꯨꯒ ꯃꯥꯒ ꯍꯥꯟꯅꯗꯧꯅ ꯑꯃꯨꯛ ꯅꯨꯡꯉꯥꯏꯅ ꯌꯨꯝꯁꯤꯗ ꯂꯩꯃꯤꯟꯅꯍꯧꯋꯤ꯫ ꯑꯗꯨꯒ ꯅꯥꯄꯟ ꯆꯥꯎꯕ ꯈꯨꯖꯥꯏꯗꯨꯗꯤ ꯏꯁꯤꯡꯗ ꯂꯨꯞꯈꯤꯕꯗꯒꯤ ꯑꯗꯨꯝ ꯊꯤꯕ ꯈꯪꯗ꯭ꯔꯦ, ꯃꯥ ꯑꯃꯨꯛ ꯍꯟꯅ ꯌꯨꯝꯗꯨꯗ ꯆꯪꯉꯛꯇ꯭ꯔꯦ꯫ ꯑꯗꯨꯅ ꯑꯩꯅ ꯍꯥꯏꯁꯦ, ꯈꯨꯖꯥꯏꯁꯤꯅ "ꯑꯩꯗꯤ ꯁꯛ ꯐꯖꯩ ꯑꯗꯨꯝ ꯇꯧꯏ, ꯑꯩꯗꯤ ꯌꯨꯝꯕꯨꯅ ꯅꯨꯡꯇꯤꯒꯤ ꯐꯦꯡꯉꯒ ꯊꯝꯃꯤ, ꯂꯨꯅ ꯇꯧꯏ ꯑꯗꯨꯝ ꯇꯧꯏꯅ" ꯃꯥꯅ ꯅꯥꯄꯟ ꯇꯧꯔꯨꯕꯗꯒꯤ ꯃꯥ ꯃꯊ꯭ꯋꯥꯏꯁꯦ ꯃꯥꯡꯉꯦ꯫ ꯅꯣꯡꯖꯨ ꯊꯥꯗꯨꯅ ꯃꯥꯁꯦ ꯃꯔꯥꯡ ꯈꯪꯗꯅ ꯏꯁꯤꯡꯗ ꯃꯥꯡꯈ꯭ꯔꯦ꯫ ꯑꯗꯨꯒ ꯅꯥꯄꯟ ꯇꯧꯗꯕ, ꯃꯁꯥ ꯃꯣꯠꯄ, ꯃꯁꯛ ꯊꯤꯕ ꯄꯨꯟ ꯀꯪꯉꯥꯝꯕꯤꯗꯨꯗꯤ ꯑꯃꯨꯛ ꯍꯟꯅ ꯌꯨꯝꯗꯨꯗ ꯅꯨꯡꯉꯥꯏ ꯌꯥꯏꯐꯅ ꯂꯩꯕ ꯐꯪꯈꯤ꯫ ꯑꯗꯨꯅ ꯏꯁꯨꯁꯥ, ꯑꯩꯅ ꯅꯈꯣꯏꯗ ꯍꯥꯏꯒꯗꯧꯕꯗꯤ, ꯈꯨꯖꯥꯏꯒꯤ ꯃꯇꯧ ꯇꯝꯒꯅꯨ, ꯄꯨꯟ ꯀꯪꯉꯥꯝꯕꯤꯒꯤ ꯃꯇꯧ ꯇꯝꯃꯨ꯫ ꯅꯁꯥꯗ ꯅꯥꯄꯟ ꯌꯥꯎꯒꯅꯨ꯫ ꯑꯩ ꯃꯉꯥꯏꯔꯦ ꯁꯛ ꯐꯖꯕ, ꯑꯩ ꯃꯉꯥꯏꯔꯦ ꯂꯥꯏꯔꯤꯛ ꯍꯩꯕ ꯑꯗꯨꯝ ꯇꯧꯕ ꯍꯥꯏꯅ ꯅꯈꯣꯏ ꯇꯧꯒꯅꯨ꯫ ꯑꯩꯅ ꯃꯈꯪꯗ꯭ꯔꯦ, ꯑꯩꯅ ꯃꯐꯠꯇ꯭ꯔꯦ, ꯂꯥꯏꯔꯤꯛ ꯍꯩꯇꯕꯗ ꯑꯩꯅꯤ, ꯁꯛ ꯊꯤꯕꯗ ꯑꯩꯅꯤ ꯍꯥꯏꯗꯅ ꯌꯥꯝꯅ ꯍꯟꯊꯅ, ꯋꯥꯈꯜꯗꯣ ꯍꯟꯊꯅ, ꯑꯩ ꯑꯃꯨꯛ ꯇꯣꯟꯕ ꯂꯩꯇꯦ ꯍꯥꯏꯕ ꯋꯥꯈꯜꯂꯣꯟꯗ ꯅꯈꯣꯏꯁꯦ ꯍꯤꯡꯒꯗꯕꯅꯤꯀꯣ꯫ ꯍꯌꯦꯡ ꯆꯥꯎ ꯐꯥꯎꯕ ꯄꯥꯈꯪ ꯂꯩꯁꯥꯕꯤ ꯐꯥꯔꯁꯨ ꯍꯅꯨꯔꯁꯨ ꯑꯩ ꯃꯉꯥꯏꯔꯦꯅ ꯅꯥꯄꯟ ꯇꯧꯕꯁꯦ ꯈꯛ ꯇꯧꯒꯅꯨ, ꯈꯨꯖꯥꯏꯒꯤ ꯃꯇꯧ ꯈꯛ ꯇꯝꯒꯅꯨ, ꯄꯨꯟ ꯀꯪꯉꯥꯝꯕꯤꯒꯤ ꯃꯇꯧ ꯇꯝꯃꯨ ꯍꯥꯏꯕꯁꯦ ꯄꯨꯄꯨꯅ ꯉꯁꯤ ꯅꯈꯣꯏꯗ ꯍꯥꯏꯒꯦꯀꯣ꯫ ꯑꯗꯣ ꯃꯇꯥꯡꯁꯤꯗ ꯋꯥꯔꯤꯁꯦ ꯂꯣꯏꯔꯦ꯫ ꯑꯗꯣ ꯃꯊꯪꯒꯤ ꯋꯥꯔꯤꯁꯤ ꯃꯊꯪꯒꯤ ꯅꯤꯡꯊꯧꯀꯥꯕꯗ ꯑꯗꯨꯝ ꯇꯥꯃꯤꯟꯅꯁꯤ꯫ ꯑꯩꯈꯣꯏ ꯅꯤꯡꯊꯧꯀꯥꯕ ꯈꯨꯗꯤꯡꯒꯤꯗꯤ ꯋꯥꯔꯤ ꯑꯃꯃꯝ ꯇꯥꯁꯤ꯫ ꯉꯁꯤꯒꯤ ꯑꯣꯏꯅꯗꯤ ꯚꯤꯗꯤꯑꯣ ꯌꯦꯡꯉꯤꯕꯁꯤꯡꯗꯒꯤ ꯀꯥꯏꯅꯅꯕ ꯑꯩꯈꯣꯏ ꯍꯥꯏꯔꯁꯤ, ꯑꯗꯨꯒ ꯑꯩꯈꯣꯏ ꯀꯥꯏꯅꯔꯁꯤ꯫ ꯀꯥꯏꯅꯔꯁꯤ ꯃꯌꯥꯝ꯫ ꯀꯥꯏꯅꯔꯁꯤ ꯃꯌꯥꯝ꯫